ꯃꯅꯤꯄꯨꯔ ꯀꯥꯏꯅꯕ ꯍꯣꯠꯅꯔꯛꯂꯤꯕ ꯁꯥꯐꯨ ꯑꯁꯤ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯀꯥꯡꯂꯨꯞ ꯈꯨꯗꯤꯡꯃꯛ ꯑꯃꯠꯇ ꯑꯣꯏꯅ ꯊꯦꯡꯅꯃꯤꯟꯅꯕ ꯆꯪꯏ ꯍꯥꯏꯅ ꯁꯣꯁꯤꯌꯦꯜ ꯑꯦꯛꯇꯤꯚꯤꯁ꯭ꯠ ꯑꯥꯔ.ꯀꯦ. ꯁꯅꯥꯌꯥꯏꯃꯅ ꯐꯣꯡꯗꯣꯛꯈ꯭ꯔꯦ꯫ ꯉꯁꯤ ꯄꯥꯏ ꯃꯅꯤꯄꯨꯔ ꯌꯨꯊ ꯂꯤꯒꯅ ꯁꯤꯟꯗꯨꯅ ꯄꯥꯡꯊꯣꯛꯈꯤꯕ 55ꯔꯛꯁꯨꯕ ꯄꯦꯇ꯭ꯔꯤꯌꯠꯁ ꯗꯦ ꯊꯧꯔꯝꯒ ꯃꯔꯤ ꯂꯩꯅꯅ ꯑꯥꯔ.ꯀꯦ. ꯁꯅꯥꯌꯥꯏꯃꯅ ꯃꯈꯥ ꯇꯥꯔꯗꯨꯅ ꯀꯨꯝꯖꯥ 1891ꯗ ꯁꯣꯛꯅꯈꯤꯕ ꯑꯦꯡꯒ꯭ꯂꯣ ꯃꯅꯤꯄꯨꯔ ꯋꯥꯔ ꯃꯥꯏꯊꯤꯔꯕ ꯃꯇꯨꯡꯗ ꯂꯩꯕꯥꯛꯀꯤ ꯂꯨꯆꯤꯡꯕ ꯑꯅꯤ ꯐꯥꯁꯤ ꯇꯧꯔꯒ ꯍꯥꯠꯈꯤ ꯑꯃꯗꯤ ꯂꯥꯟ ꯑꯗꯨꯗ ꯃꯐꯝ ꯀꯌꯥꯗ ꯃꯔꯩꯕꯥꯛ ꯃꯔꯝꯗꯝꯒꯤꯗꯃꯛ ꯊꯋꯥꯏꯅ ꯄꯣꯟꯊꯥ ꯄꯤꯈ꯭ꯔꯕ ꯏꯄꯥ ꯏꯄꯨꯁꯤꯡ ꯑꯗꯨ ꯅꯤꯡꯁꯤꯡꯕ ꯅꯨꯃꯤꯠꯅꯤ꯫ ꯅꯤꯡꯁꯤꯡꯕ ꯈꯛꯇꯅ ꯃꯄꯨꯡ ꯐꯥꯔꯣꯏ, ꯏꯔꯝꯗꯝꯒꯤꯗꯃꯛ ꯂꯩꯕꯥꯛ ꯅꯤꯡꯕꯁꯤꯡ ꯑꯗꯨꯅ ꯕ꯭ꯔꯤꯇꯤꯁꯀꯤ ꯃꯈꯨꯠꯇ ꯃꯥꯏꯊꯤꯔꯕꯁꯨ ꯃꯅꯤꯄꯨꯔꯗꯤ ꯂꯧꯁꯤꯟꯕ ꯉꯝꯈꯤꯗꯦ꯫ ꯃꯇꯝ ꯈꯔ ꯄꯦꯇ꯭ꯔꯤꯌꯠꯁ ꯗꯦ ꯑꯁꯤ ꯄꯥꯡꯊꯣꯛꯂꯨꯗ꯭ꯔꯕꯁꯨ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯂꯩꯀꯥꯏ, ꯁ꯭ꯀꯨꯜ, ꯀꯣꯂꯦꯖ, ꯀ꯭ꯂꯕ ꯑꯃꯗꯤ ꯑꯣꯔꯒꯅꯥꯏꯖꯦꯁꯟ ꯀꯌꯥꯅ ꯃꯔꯩꯕꯥꯛ ꯃꯔꯝꯗꯝ ꯀꯟꯅꯕꯒꯤꯗꯃꯛ ꯄꯥꯡꯊꯣꯛꯂꯤ꯫ ꯃꯔꯝꯗꯝ ꯀꯟꯅꯕ ꯑꯃꯗꯤ ꯃꯅꯤꯄꯨꯔꯒꯤ ꯉꯝꯈꯩ ꯀꯥꯏꯕ ꯌꯥꯔꯣꯏ ꯍꯥꯏꯅ ꯍꯧꯖꯤꯛ ꯅꯍꯥ ꯃꯌꯥꯝ ꯑꯃ ꯊꯣꯔꯛꯇꯨꯅ ꯂꯥꯟꯊꯦꯡꯅꯔꯤ ꯍꯥꯏꯈꯤ꯫ ꯕ꯭ꯔꯤꯇꯤꯁꯅ ꯀꯪꯀꯔ ꯇꯧꯕ ꯉꯝꯈꯤꯗꯕ ꯑꯩꯈꯣꯏꯒꯤ ꯃꯅꯤꯄꯨꯔ ꯃꯆꯥꯁꯤꯡꯒꯤ ꯂꯩꯄꯥꯛ ꯅꯤꯡꯕꯒꯤ ꯋꯥꯈꯜꯂꯣꯟ ꯑꯃꯗꯤ ꯂꯩꯄꯥꯛꯀꯤꯗꯃꯛ ꯅꯤꯡꯈꯥ ꯇꯝꯕꯒꯤꯗꯃꯛ ꯊꯋꯥꯏ ꯀꯠꯊꯣꯛꯄ ꯉꯝꯕꯒꯤ ꯋꯥꯈꯜꯂꯣꯟ ꯑꯗꯨꯗꯤ ꯃꯈꯣꯏꯅ ꯃꯥꯏꯊꯤꯕ ꯄꯤꯕ ꯉꯝꯈꯤꯗꯦ꯫ ꯃꯗꯨꯒꯤ ꯃꯇꯨꯡ ꯇꯥꯔꯛꯄꯗ ꯄꯥꯟ ꯃꯅꯤꯄꯨꯔ ꯌꯨꯊ ꯂꯤꯒꯅ 1969ꯗꯒꯤ ꯑꯅꯧꯕ ꯏꯍꯧ ꯁꯥꯒꯠꯇꯅ ꯃꯇꯝꯗꯨꯒꯤ ꯃꯤꯔꯣꯜꯁꯤꯡꯗ, ꯅꯍꯥ ꯑꯣꯏꯔꯤꯕ ꯃꯤꯔꯣꯜꯁꯤꯡꯗ ꯂꯩꯄꯥꯛ ꯅꯤꯡꯕꯒꯤ ꯋꯥꯈꯜꯂꯣꯟ ꯁꯟꯗꯣꯛꯈꯤꯕꯗꯣ, ꯃꯗꯨꯅ ꯉꯁꯤ ꯐꯥꯎꯕ ꯆꯠꯊꯔꯛꯄꯁꯤꯅ ꯉꯁꯤꯗꯤ ꯂꯩꯄꯥꯛ ꯀꯟꯅꯤ, ꯐꯨꯔꯨꯞ ꯀꯟꯅꯤ ꯍꯥꯏꯅ ꯆꯣꯡꯊꯣꯔꯛꯈꯤꯕ ꯅꯍꯥ ꯃꯌꯥꯝ ꯑꯃ ꯍꯟꯗꯛꯀꯤ ꯑꯣꯏꯔꯤꯕ ꯐꯤꯕꯝꯁꯤꯗꯁꯨ ꯑꯩꯈꯣꯏꯅ ꯎꯔꯤ꯫ ꯃꯁꯦ ꯃꯇꯝ ꯄꯨꯝꯕꯗ ꯂꯤꯁꯥꯡ ꯁꯤꯠꯅ ꯃꯅꯤꯄꯨꯔꯒꯤ ꯍꯤꯁꯇ꯭ꯔꯤꯗ ꯂꯦꯡꯗꯅ ꯂꯩꯍꯧꯔꯒꯗꯕ ꯑꯗꯨꯒꯨꯝꯕ ꯍꯤꯁꯇ꯭ꯔꯤ ꯑꯣꯏꯕ ꯊꯧꯗꯣꯛꯅꯤ ꯍꯥꯏꯅ ꯑꯗꯨꯃꯥꯏꯅ ꯍꯥꯏꯅꯤꯡꯉꯤ꯫ 13 ꯑꯥꯒꯁ ꯑꯁꯦ ꯑꯩꯈꯣꯏꯒꯤ ꯃꯅꯤꯄꯨꯔꯒꯤ ꯍꯤꯁꯇ꯭ꯔꯤꯒꯤ ꯈ꯭ꯋꯥꯏꯗꯒꯤ ꯆꯥꯎꯕ ꯑꯗꯨꯒꯨꯝꯕ ꯋꯥꯍꯟꯊꯣꯛ ꯂꯩꯕ ꯅꯨꯃꯤꯠꯁꯤꯡꯒꯤ ꯃꯅꯨꯡꯗ ꯑꯃꯅꯤ ꯍꯥꯏꯕꯁꯦ ꯉꯁꯤ ꯑꯩ ꯏꯆꯥꯁꯤꯡꯗ ꯄꯥꯎꯖꯦꯜ ꯄꯤꯖꯅꯤꯡꯉꯤ꯫ ꯌꯥꯝꯅ ꯑꯔꯨꯕ ꯇꯥꯟꯐꯝ ꯑꯁꯤꯗ ꯑꯃꯨꯛꯀ ꯍꯦꯟꯅ ꯑꯩꯈꯣꯏ 1891ꯗ ꯊꯋꯥꯏ ꯀꯠꯈꯤꯕ ꯑꯗꯨꯒꯨꯝꯕ ꯑꯩꯈꯣꯏ ꯂꯩꯄꯥꯛ ꯅꯤꯡꯕ ꯏꯄꯥ ꯏꯄꯨ ꯃꯌꯥꯝ ꯑꯗꯣ ꯃꯈꯣꯏꯒꯤ ꯐꯤꯗꯝꯗꯣ ꯅꯤꯡꯁꯤꯡꯕ ꯃꯊꯧ ꯇꯥꯏ꯫ ꯉꯁꯤ ꯃꯅꯤꯄꯨꯔꯒꯤ ꯑꯄꯨꯟꯕ ꯁꯛꯇꯝꯗ ꯁꯤꯡꯅꯔꯒ ꯃꯅꯤꯄꯨꯔ ꯊꯨꯒꯥꯏꯅꯕ ꯆꯪꯁꯤꯜꯂꯛꯏꯕ ꯃꯌꯥꯝꯁꯤꯡ ꯑꯁꯦ, ꯃꯁꯤ ꯃꯅꯤꯄꯨꯔ ꯃꯆꯥ ꯄꯨꯝꯅꯃꯛꯅ, ꯃꯅꯤꯄꯨꯔ ꯃꯆꯥ ꯈꯨꯗꯤꯡꯃꯛꯅ ꯃꯁꯤ ꯋꯥꯈꯜ ꯇꯥꯃꯤꯟꯅꯔꯒ ꯂꯩꯄꯥꯛ ꯅꯤꯡꯕꯒꯤ ꯋꯥꯈꯜꯂꯣꯟ ꯐꯤꯔꯦꯞ ꯑꯗꯨꯒ ꯂꯣꯏꯅꯅ ꯂꯦꯞꯃꯤꯟꯅꯕ ꯃꯊꯧ ꯇꯥꯏ ꯍꯥꯏꯕꯁꯦ ꯑꯩ ꯏꯆꯥꯁꯤꯡꯗ ꯉꯁꯤ ꯄꯥꯎꯖꯦꯜ ꯄꯤꯖꯅꯤꯡꯉꯤ꯫ Thank you.